ꯑꯍꯥꯟꯕꯗ ꯍꯧꯖꯤꯛ ꯐꯥꯎꯕꯒꯤ ꯃꯔꯨꯑꯣꯏꯕ ꯄꯥꯎ ꯄꯤꯖꯔꯤ꯫ ꯂꯦꯞꯇꯅ ꯆꯨꯕ ꯅꯣꯡꯅ ꯎꯈ꯭ꯔꯨꯜ ꯗꯤꯁꯇ꯭ꯔꯤꯛꯀꯤ ꯑꯋꯥꯡ ꯊꯪꯕ ꯁꯔꯨꯛꯇ ꯃꯍꯩ ꯃꯔꯣꯡ ꯀꯌꯥ ꯑꯃꯥꯡ ꯑꯇꯥ ꯊꯣꯛꯂꯦ꯫ ꯑꯃꯗꯤ ꯆꯤꯐ ꯃꯤꯅꯤꯁꯇꯔ ꯑꯣꯟꯇꯔꯄ꯭ꯔꯦꯅꯔꯁꯤꯞ ꯁꯄꯣꯔꯠ ꯁ꯭ꯀꯤꯝꯒꯤ ꯃꯈꯥꯗ ꯁ꯭ꯇꯥꯔꯠꯑꯞ 2.0 EDP programme ꯍꯧꯗꯣꯛꯈ꯭ꯔꯦ꯫ ꯈꯨꯔꯨꯝꯖꯔꯤ꯫ ISTV ꯄꯥꯎ ꯃꯤꯠꯌꯦꯡ ꯇꯥꯕꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯈꯤꯕ ꯅꯨꯃꯤꯠ ꯈꯔꯅꯤꯒꯤ ꯃꯃꯥꯡꯗꯒꯤ ꯃꯅꯤꯄꯨꯔꯒꯤ ꯃꯐꯝ ꯁꯤꯟꯕ ꯊꯨꯡꯅ ꯂꯦꯞꯄ ꯂꯩꯇꯅ ꯅꯣꯡ ꯆꯨꯕꯗꯒꯤ ꯆꯤꯡꯒꯤ ꯃꯐꯝ ꯀꯌꯥꯗ ꯏꯁꯤꯡ ꯏꯆꯥꯎꯒ ꯃꯥꯟꯅꯕ ꯐꯤꯕꯝ ꯃꯥꯌꯣꯛꯅꯍꯜꯂꯦ꯫ ꯅꯣꯡꯖꯨ ꯑꯁꯤꯅ ꯃꯔꯝ ꯑꯣꯏꯗꯨꯅ ꯎꯈ꯭ꯔꯨꯜ ꯗꯤꯁꯇ꯭ꯔꯤꯛꯀꯤ ꯑꯋꯥꯡ ꯊꯪꯕ ꯁꯔꯨꯛꯇ ꯆꯦꯟꯕ ꯇꯨꯔꯦꯜ ꯀꯌꯥ ꯄꯥꯊꯣꯛꯇꯨꯅ ꯈꯨꯟꯖꯥꯁꯤꯡꯒꯤ ꯐꯧ ꯑꯃꯗꯤ ꯃꯍꯩ ꯃꯔꯣꯡ ꯀꯌꯥ ꯑꯃꯥꯡ ꯑꯇꯥ ꯊꯣꯛꯍꯜꯂꯦ꯫ ISTV ꯅ꯭ꯌꯨꯁꯀꯤ ꯎꯈ꯭ꯔꯨꯜ ꯀꯣꯔꯦꯁꯄꯣꯟꯗꯦꯟꯠꯅ ꯄꯤꯔꯛꯄ ꯄꯥꯎꯒꯤ ꯃꯇꯨꯡ ꯏꯟꯅ, ꯑꯋꯥꯡ ꯊꯪꯕ ꯁꯔꯨꯛꯇꯒꯤ ꯍꯧꯔꯛꯂꯒ ꯃ꯭ꯌꯥꯟꯃꯥꯔꯒꯤ ꯆꯤꯟꯋꯤꯟ ꯇꯨꯔꯦꯜꯗ ꯇꯥꯕ ꯔꯪꯒꯥꯖꯥꯛ ꯀꯣꯡ ꯑꯃꯗꯤ ꯆꯥꯂꯧ ꯇꯨꯔꯦꯜꯒꯤ ꯏꯁꯤꯡ ꯏꯃꯥꯏ ꯋꯥꯡꯈꯠꯇꯨꯅ ꯎꯈ꯭ꯔꯨꯜ ꯗꯤꯁꯇ꯭ꯔꯤꯛꯀꯤ ꯐꯨꯡꯆꯥꯝ, ꯂꯨꯡꯍꯥꯔ, ꯂꯨꯡꯄꯤ, ꯆꯤꯡꯖꯥꯔꯣꯏ ꯑꯃꯗꯤ ꯖꯦꯁꯥꯃꯤꯅꯆꯤꯡꯕ ꯈꯨꯜꯁꯤꯡꯗ ꯏꯁꯤꯡ ꯏꯆꯥꯎ ꯊꯣꯛꯍꯟꯗꯨꯅ ꯐꯧ ꯌꯥꯎꯅ ꯃꯍꯩ ꯃꯔꯣꯡ ꯀꯌꯥ ꯑꯃꯥꯡ ꯑꯇꯥ ꯊꯣꯛꯍꯟꯕꯅꯤ ꯍꯥꯏꯔꯤ꯫ ꯆꯤꯐ ꯃꯤꯅꯤꯁꯇꯔ ꯑꯣꯟꯇꯔꯄ꯭ꯔꯦꯅꯔꯁꯤꯞ ꯁꯄꯣꯔꯠ ꯁ꯭ꯀꯤꯝ, CMESSꯀꯤ ꯃꯈꯥꯗ ꯁꯣꯔꯠ ꯂꯤꯁꯇꯦꯗ ꯀꯦꯟꯗꯤꯗꯦꯠ 730ꯒꯤꯗꯃꯛ ꯅꯨꯃꯤꯠ 7ꯅꯤ ꯆꯨꯞꯅ ꯆꯠꯊꯒꯗꯕ ꯑꯣꯟꯇꯔꯄ꯭ꯔꯦꯅꯔꯁꯤꯞ ꯄ꯭ꯔꯣꯒ꯭ꯔꯥꯝ, EDP, ꯍꯧꯗꯣꯛꯄꯒꯤ ꯊꯧꯔꯝ ꯄ꯭ꯂꯥꯅꯤꯡ ꯗꯤꯄꯥꯔꯠꯃꯦꯟꯠꯀꯤ ꯇ꯭ꯔꯦꯅꯤꯡ ꯍꯣꯜꯗ ꯄꯥꯡꯊꯣꯛꯈ꯭ꯔꯦ꯫ CMESSꯀꯤ ꯃꯈꯥꯗ ꯈꯟꯒꯠꯂꯕ ꯂꯝꯗꯝ ꯑꯁꯤꯒꯤ ꯑꯣꯟꯇꯔꯄ꯭ꯔꯦꯅꯔꯁꯤꯡꯕꯨ ꯃꯥꯏ ꯄꯥꯛꯄ ꯑꯣꯟꯇꯔꯄ꯭ꯔꯦꯅꯔ ꯑꯣꯏꯅꯅꯕ ꯄꯥꯟꯗꯝꯗ ꯄ꯭ꯂꯥꯅꯤꯡ ꯗꯤꯄꯥꯔꯠꯃꯦꯟꯠꯅ ꯁꯤꯟꯗꯨꯅ ꯄꯥꯡꯊꯣꯛꯈꯤꯕ EDP ꯍꯧꯗꯣꯛꯄꯒꯤ ꯊꯧꯔꯝ ꯑꯗꯨꯗ ꯁ꯭ꯄꯦꯁꯤꯌꯦꯜ ꯁꯦꯀ꯭ꯔꯦꯇꯔꯤ ꯄ꯭ꯂꯥꯅꯤꯡ ꯅꯦꯂꯤꯟꯊꯥꯡ ꯇꯦꯂꯦꯟ, ꯄ꯭ꯂꯥꯅꯤꯡ ꯗꯤꯄꯥꯔꯠꯃꯦꯟꯠꯀꯤ ꯗꯤꯔꯦꯛꯇꯔ ꯗꯣꯛꯇꯔ R.K. ꯔꯥꯙꯦꯁꯅꯥ ꯑꯃꯁꯨꯡ ꯃꯤꯝꯁꯀꯤ ꯗꯤꯔꯦꯛꯇꯔ ꯄ꯭ꯔꯣꯐꯦꯁꯔ Ch. ꯏꯕꯣꯍꯜꯁꯨ ꯁꯔꯨꯛ ꯌꯥꯈꯤꯕꯒ ꯂꯣꯏꯅꯅ ꯃꯁꯛ ꯅꯥꯏꯕ ꯔꯤꯁꯣꯔꯁ ꯄꯔꯁꯟꯁꯤꯡ, ꯒꯚꯔꯟꯃꯦꯟꯠ ꯑꯣꯐꯤꯁꯤꯌꯦꯜꯁꯤꯡ, ꯑꯦꯀꯥꯗꯃꯤꯁꯤꯌꯟꯁꯤꯡ, ꯕꯦꯡꯀꯤꯡ ꯑꯣꯐꯤꯁꯤꯌꯦꯜꯁꯤꯡ ꯑꯃꯁꯨꯡ ꯇꯣꯉꯥꯟ ꯇꯣꯉꯥꯟꯕ ꯃꯅꯤꯄꯨꯔꯒꯤ ꯃꯐꯝꯁꯤꯡꯗꯒꯤ ꯂꯥꯛꯄ ꯇ꯭ꯔꯦꯅꯤ ꯀꯌꯥꯁꯨ ꯁꯔꯨꯛ ꯌꯥꯈꯤ꯫ ꯍꯧꯗꯣꯛꯄꯒꯤ ꯊꯧꯔꯝ ꯑꯗꯨꯗ ꯁ꯭ꯄꯦꯁꯤꯌꯦꯜ ꯁꯦꯀ꯭ꯔꯦꯇꯔꯤ ꯄ꯭ꯂꯥꯅꯤꯡ ꯅꯦꯂꯤꯟꯊꯥꯡ ꯇꯦꯂꯦꯟꯅ ꯃꯅꯤꯄꯨꯔꯗ ꯐꯤꯁꯔꯤꯁ ꯑꯁꯤ ꯌꯥꯝꯅ ꯆꯥꯟꯅꯕ ꯃꯐꯝ ꯑꯃꯅꯤ꯫ ꯆꯍꯤ ꯈꯨꯗꯤꯡꯒꯤ ꯃꯄꯥꯟꯗꯒꯤ ꯄꯨꯁꯤꯜꯂꯛꯂꯤꯕ ꯉꯥꯁꯤꯡ ꯑꯁꯤ ꯂꯝꯗꯝ ꯑꯁꯤꯒꯤ ꯑꯣꯟꯇꯔꯄ꯭ꯔꯦꯅꯔꯁꯤꯡꯅ ꯄꯨꯊꯣꯛꯄ ꯉꯝꯂꯕꯗꯤ ꯌꯥꯝꯅ ꯀꯥꯟꯅꯒꯅꯤ꯫ ꯐꯤꯁꯔꯤꯁ ꯈꯛꯇ ꯅꯠꯇꯅ ꯑꯇꯣꯞꯄ ꯇꯧꯕ ꯌꯥꯕ ꯂꯩꯔꯤꯕ ꯑꯁꯤꯗ ꯇ꯭ꯔꯦꯅꯤꯡ ꯅꯤꯡꯊꯤꯅ ꯌꯥꯎꯕꯤꯔꯒ ꯊꯕꯛ ꯑꯣꯏꯅ ꯑꯣꯟꯊꯣꯛꯄꯤꯌꯨ꯫ ꯂꯩꯉꯥꯛꯀꯤ ꯃꯥꯏꯀꯩꯗꯒꯤꯁꯨ ꯄꯥꯡꯕ ꯌꯥꯕ ꯃꯇꯦꯡ ꯄꯥꯡꯅꯅꯕ ꯊꯧꯔꯥꯡ ꯇꯧꯗꯨꯅ ꯂꯩ꯫ ꯇ꯭ꯔꯦꯅꯤꯁꯤꯡꯅ ꯅꯤꯡꯊꯤꯅ ꯁꯔꯨꯛ ꯌꯥꯕꯤꯗꯨꯅ ꯃꯥꯏ ꯄꯥꯛꯄ ꯑꯣꯟꯇꯔꯄ꯭ꯔꯦꯅꯔ ꯑꯃꯃꯝ ꯑꯣꯏꯕꯤꯌꯨ ꯐꯣꯡꯗꯣꯛꯈꯤ꯫ ꯁꯛꯁꯦꯁꯐꯨꯜ ꯑꯦꯟꯇꯔꯄ꯭ꯔꯤꯅꯔꯁ ꯑꯃꯗꯤ ꯑꯦꯟꯇꯔꯄ꯭ꯔꯤꯅꯔ ꯑꯅꯧꯕ ꯑꯣꯏꯖꯅꯤꯡꯕ, ꯁ꯭ꯇꯥꯔꯠꯑꯞꯇꯁꯨ ꯑꯦꯄ꯭ꯂꯥꯏ ꯇꯧꯗ꯭ꯔꯤꯕ ꯂꯩꯔꯒꯁꯨ ꯃꯌꯥꯝꯁꯨ ꯏꯟꯚꯥꯏꯠ ꯇꯧꯕꯤꯔꯒ ꯃꯄꯥꯟꯗꯒꯤꯁꯨ ꯃꯤ ꯄꯨꯔꯛꯑꯒ ꯅꯣꯏꯅ ꯇꯧꯔꯤꯕ ꯕꯤꯖꯤꯅꯦꯁꯇꯨ ꯀꯃꯥꯏꯅ ꯅꯦꯁꯅꯦꯜ, ꯁ꯭ꯇꯦꯠ ꯑꯇꯣꯞꯄ ꯀꯃꯥꯏ ꯀꯃꯥꯏꯅ ꯂꯤꯡꯛ ꯇꯧꯒꯅꯤ, ꯕꯤꯖꯤꯅꯦꯁ ꯀꯃꯥꯏꯅ ꯆꯥꯎꯊꯣꯛꯀꯅꯤ ꯍꯥꯏꯕ ꯃꯌꯥꯝꯁꯨ ꯑꯩꯈꯣꯏ ꯑꯆꯧꯕ ꯀꯣꯟꯀ꯭ꯂꯦꯐ ꯑꯃ, ꯃꯦꯕꯤ ꯑꯦꯠꯂꯤꯁ ꯅꯨꯃꯤꯠ 2-3ꯒꯨꯝꯕ ꯑꯣꯏꯔꯁꯨ ꯑꯩꯈꯣꯏ ꯄ꯭ꯂꯥꯟ ꯑꯃ ꯂꯩꯔꯤ꯫ ꯑꯗꯨꯗꯁꯨ ꯑꯩꯈꯣꯏꯒꯤ ꯇ꯭ꯔꯦꯅꯤꯡ ꯄꯥꯔꯠꯅꯔꯁꯤꯡꯅꯁꯨ ꯌꯥꯎꯕꯤꯌꯨ꯫ ꯑꯗꯨꯒ ꯑꯩꯈꯣꯏ ꯏꯟꯚꯤꯇꯦꯁꯟꯗꯨ ꯊꯥꯖꯔꯛꯀꯦ꯫ ꯑꯩꯈꯣꯏ ꯑꯦꯟꯇꯔꯄ꯭ꯔꯤꯅꯔꯁꯤꯡ ꯉꯁꯤ ꯌꯥꯎꯔꯤꯕꯁꯤꯡꯁꯤꯁꯨ ꯑꯗꯨꯒꯤ ꯁ꯭ꯇꯥꯔꯠꯑꯞ ꯋꯥꯔꯛꯁꯣꯞ ꯀꯣꯟꯀ꯭ꯂꯦꯐꯇꯨꯗ ꯁꯣꯏꯗꯅ ꯌꯥꯎꯕꯤꯌꯨ ꯍꯥꯏꯅ ꯍꯥꯏꯖꯅꯤꯡꯉꯤ꯫ Coordinating Committee on Disturbance Free Educational Zone ꯗꯤꯃꯥꯟꯅ ꯊꯥ ꯑꯃ ꯆꯨꯞꯅ ꯄꯥꯡꯊꯣꯛꯀꯗꯕ Disturbance Free Educational Zone Demand Campaign ꯃꯈꯥ ꯆꯠꯊꯔꯛꯄ ꯑꯣꯏꯅ ꯀꯛꯆꯤꯡ ꯗꯤꯁꯇ꯭ꯔꯤꯛꯀꯤ ꯃꯅꯨꯡ ꯆꯟꯅ ꯂꯩꯕ ꯁꯨꯒꯅꯨ ꯍꯥꯌꯔ ꯁꯦꯀꯦꯟꯗꯔꯤ ꯁ꯭ꯀꯨꯜ ꯑꯃꯗꯤ ꯑꯦꯝ ꯒꯪꯒꯥ ꯑꯦꯀꯥꯗꯃꯤ ꯁ꯭ꯀꯨꯜ ꯁꯨꯒꯅꯨꯗ ꯄꯥꯡꯊꯣꯛꯈ꯭ꯔꯦ꯫ ꯄꯨꯡ 1ꯒꯤ ꯑꯣꯏꯕ ꯑꯦꯋꯦꯔꯅꯦꯁ ꯇꯣꯛ ꯑꯃ ꯆꯠꯊꯔꯕ ꯃꯇꯨꯡꯗ ꯃꯍꯩꯔꯣꯏꯁꯤꯡ ꯊꯣꯔꯛꯇꯨꯅ ꯗꯤꯁꯇꯔꯕꯦꯟꯁ ꯐ꯭ꯔꯤ ꯑꯦꯖꯨꯀꯦꯁꯅꯦꯜ ꯖꯣꯟ ꯗꯤꯃꯥꯟꯒꯤ ꯈꯣꯜꯂꯥꯎꯁꯤꯡ ꯂꯥꯎꯈꯤꯕꯒ ꯂꯣꯏꯅꯅ ꯁꯨꯒꯅꯨ ꯍꯥꯌꯔ ꯁꯦꯀꯦꯟꯗꯔꯤ ꯍꯥꯏꯔꯤꯕ ꯁ꯭ꯀꯨꯜ ꯑꯁꯤ ꯑꯣꯖꯥ ꯃꯇꯤꯛ ꯆꯥꯅ ꯂꯩꯇꯕꯅ ꯃꯔꯝ ꯑꯣꯏꯔꯒ ꯃꯍꯩꯔꯣꯏꯁꯤꯡꯗ ꯑꯆꯧꯕ ꯈꯨꯗꯣꯡꯊꯤꯕ ꯀꯌꯥ ꯃꯥꯌꯣꯛꯅꯔꯝꯕꯒꯤ ꯋꯥꯐꯝꯁꯤꯡ ꯐꯣꯡꯗꯣꯔꯛꯈꯤ꯫ ꯂꯣꯏꯅꯅ MSPDCLꯒꯤ ꯃꯇꯥꯡꯗ ꯆꯠꯊꯒꯗꯧꯔꯤꯕ ꯈꯣꯡꯖꯪ ꯑꯁꯤꯗ ꯑꯦꯖꯨꯀꯦꯁꯟ ꯁꯦꯛꯇꯔꯗ ꯑꯌꯦꯠ ꯑꯄꯟ ꯄꯤꯗꯅꯕꯁꯨ Coordinating Committee on Disturbance Free Education Zone ꯗꯤꯃꯥꯟꯒꯤ ꯃꯥꯏꯀꯩꯗꯒꯤ ꯐꯣꯡꯗꯣꯛꯈꯤ꯫ ꯑꯩꯈꯣꯏꯅ ꯁꯨꯒꯅꯨ ꯍꯥꯌꯔ ꯁꯦꯀꯦꯟꯗꯔꯤ ꯁ꯭ꯀꯨꯜꯗ ꯂꯥꯛꯆꯔꯀꯥꯟꯗ ꯑꯩꯈꯣꯏꯅ ꯉꯁꯤ ꯊꯦꯡꯅꯖꯕ ꯁ꯭ꯀꯨꯜꯒꯤ ꯐꯤꯕꯝ ꯑꯁꯦ ꯑꯩꯈꯣꯏꯅ ꯊꯥꯖꯗꯕ ꯐꯤꯕꯝ ꯑꯃꯗ ꯊꯦꯡꯅꯖꯩ꯫ ꯆꯍꯤ 3 ꯂꯥꯟ ꯁꯣꯛꯅꯈ꯭ꯔꯕ, ꯂꯥꯟ ꯃꯥꯌꯣꯛꯅꯈ꯭ꯔꯕ ꯁ꯭ꯀꯨꯜ ꯑꯁꯤꯗꯩꯁꯤꯗ ꯉꯁꯤ ꯇꯝꯕꯤꯔꯤꯕ ꯃꯍꯩꯔꯣꯏꯁꯤꯡ ꯑꯁꯦ ꯏꯅꯥꯛ ꯀꯩꯔꯥꯛ ꯈꯨꯟꯕ, ꯑꯐꯕ ꯏꯝꯐꯥꯜꯂꯣꯝꯗꯒꯤ ꯂꯥꯛꯑꯀꯥꯟꯗ ꯇꯝꯕ ꯑꯃꯠꯇ ꯅꯠꯇꯦ꯫ ꯂꯥꯏꯔꯕ ꯔꯤꯂꯤꯐ ꯀꯦꯝꯞꯇ ꯂꯩꯕ ꯃꯍꯩꯔꯣꯏꯁꯤꯡ ꯃꯌꯥꯝ ꯑꯃꯅ ꯇꯝꯕ ꯁ꯭ꯀꯨꯜ ꯑꯃꯅꯤ꯫ ꯇꯧꯕꯇꯕꯨ ꯃꯁꯤꯒꯤ ꯇꯝꯕꯤꯔꯤꯕ ꯃꯍꯩꯔꯣꯏꯁꯤꯡ ꯑꯁꯤꯗ ꯇꯥꯛꯄꯤꯒꯗꯧꯔꯤꯕ ꯑꯣꯖꯥꯁꯤꯡ ꯑꯁꯦ ꯃꯁꯤꯡ ꯁꯨꯅ ꯂꯩꯔꯝꯗꯕꯁꯦ ꯑꯩꯈꯣꯏ ꯀꯃꯤꯇꯤ ꯑꯁꯤꯅ ꯌꯥꯝꯅ ꯅꯨꯡꯅꯥꯡꯕ ꯄꯣꯛꯆꯩ꯫ ꯑꯃꯗꯤ ꯃꯁꯤ ꯀꯩꯗꯧꯅꯨꯡꯗ ꯑꯁꯤꯒꯨꯝꯕ ꯁ꯭ꯀꯨꯜ ꯑꯁꯤꯗꯩꯁꯤꯗ ꯊꯦꯡꯅꯔꯤꯕ ꯑꯁꯨꯛ ꯋꯥꯔꯕ ꯃꯐꯝ ꯑꯁꯤꯒꯤ ꯃꯍꯩꯔꯣꯏꯁꯤꯡꯅ ꯇꯝꯂꯤꯕ ꯃꯐꯝ ꯑꯁꯤꯗ ꯂꯩꯔꯤꯕ ꯁ꯭ꯀꯨꯜ ꯑꯁꯤꯗ ꯋꯥꯠꯂꯤꯕ ꯑꯣꯖꯥꯁꯤꯡ ꯑꯃꯗꯤ ꯑꯣꯖꯥꯁꯤꯡꯗ ꯊꯦꯡꯅꯔꯤꯕ ꯆꯩꯊꯦꯡꯁꯤꯡ ꯑꯁꯤ ꯄꯤꯕꯤꯒꯅꯨ ꯍꯥꯏꯕꯁꯤ ꯍꯥꯏꯖꯔꯤ꯫ ꯋꯥꯈ ꯂꯝꯖꯤꯡꯕꯤꯗ VLFꯀꯤ ꯑꯣꯐꯤꯁ ꯑꯃ ꯉꯁꯤ ꯋꯥꯈꯗ ꯈꯦꯇ꯭ꯔꯤꯒꯥꯎ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Sheikh ꯅꯨꯔꯨꯜ ꯍꯁꯟꯅ ꯁꯪꯒꯥꯈ꯭ꯔꯦ꯫ ꯅꯍꯥꯔꯨꯞ ꯒ꯭ꯔꯥꯝ ꯄꯟꯆꯥꯌꯠꯅ ꯁꯤꯟꯗꯨꯅ ꯄꯥꯡꯊꯣꯛꯈꯤꯕ ꯊꯧꯔꯝ ꯑꯁꯤꯗ BDO Khetrigao CD block ꯀꯔꯥꯝ ꯎꯃꯥ, ꯅꯍꯥꯔꯨꯞ GPꯒꯤ ꯆꯦꯌꯔꯄꯔꯁꯟ ꯊꯣꯛꯆꯣꯝ ꯁꯦꯟꯖꯤꯠ ꯑꯃꯗꯤ ꯋꯥꯔꯗ ꯃꯦꯝꯕꯔꯁꯤꯡꯁꯨ ꯁꯔꯨꯛ ꯌꯥꯈꯤ꯫ ꯋꯥꯈ ꯂꯝꯖꯤꯡꯕꯤ VLFꯀꯤ ꯑꯣꯏꯅ ꯁꯦꯜꯐ ꯍꯦꯜꯞ ꯒ꯭ꯔꯨꯞ ꯇꯔꯨꯛꯅ ꯁꯦꯝꯕꯅꯤ꯫ ꯈꯦꯇ꯭ꯔꯤꯒꯥꯎ ꯑꯦꯁꯦꯝꯕ꯭ꯂꯤ ꯀꯣꯟꯁꯇꯤꯇ꯭ꯋꯦꯟꯁꯤꯒꯤ ꯑꯣꯏꯅ 18ꯅꯤ꯫ ꯊꯧꯔꯝ ꯑꯁꯤꯗ MLA Nurul ꯍꯁꯟꯅ ꯅꯨꯄꯤꯁꯤꯡ ꯃꯄꯥꯡꯒꯜ ꯀꯜꯍꯟꯅꯅꯕ ꯚꯥꯔꯠ ꯂꯩꯉꯥꯛꯅ ꯂꯧꯈꯠꯂꯛꯂꯤꯕ ꯈꯣꯡꯊꯥꯡ ꯑꯁꯤꯗ ꯑꯩꯈꯣꯏꯁꯨ ꯌꯥꯎꯁꯤꯟꯗꯨꯅ ꯁꯦꯜ ꯊꯨꯝꯒꯤ ꯐꯤꯕꯝ ꯐꯒꯠꯅꯅꯕ ꯍꯣꯠꯅꯁꯤ꯫ VLF ꯑꯁꯤꯅ ꯄꯟꯆꯥꯌꯠꯀ ꯈꯨꯠꯁꯝꯅꯗꯨꯅ ꯏꯁꯥꯒꯤ ꯁꯦꯟꯊꯣꯛ ꯂꯩꯅꯅꯕ ꯍꯣꯠꯅꯁꯤ꯫ ꯑꯣꯐꯤꯁ ꯑꯁꯤꯒꯤ ꯇꯣꯏꯂꯦꯠ ꯑꯃꯁꯨ ꯃꯍꯥꯛꯀꯤ ꯃꯥꯏꯀꯩꯗꯒꯤ ꯁꯥꯔꯒꯅꯤ ꯍꯥꯏꯈꯤ꯫ ꯑꯁꯨꯝ ꯇꯧꯅ ꯇꯣꯉꯥꯟ ꯇꯣꯉꯥꯟꯕ VLFꯁꯤꯡꯒꯤ ꯃꯥꯒꯤ ꯍꯩꯖ ꯁꯤꯡꯖꯕ, ꯃꯥꯒꯤ ꯇꯣꯉꯥꯟ ꯇꯣꯉꯥꯟꯕ ꯄ꯭ꯔꯗꯛꯁꯟ ꯀꯌꯥ ꯑꯃ, ꯐꯤ ꯄꯨꯊꯣꯛꯄ, ꯂꯩ ꯅꯔꯖꯔꯤ ꯇꯧꯕ, ꯑꯗꯒꯤ ꯀꯕꯣꯛ ꯁꯥꯕ ꯅꯆꯤꯡꯕꯁꯤꯡ ꯀꯌꯥ ꯑꯃ ꯇꯧꯕ ꯑꯗꯨꯃꯛ ꯊꯦꯡꯅꯖꯩ, ꯎꯖꯩ꯫ ꯋꯥꯈ ꯂꯝꯖꯤꯡꯕꯤ VLFꯀꯤꯁꯨ ꯆꯞ ꯆꯥꯕ ꯃꯁꯥꯒꯤ ꯁ꯭ꯄꯦꯁꯦꯂꯥꯏꯖ ꯑꯣꯏꯕ ꯑꯗꯨꯒꯨꯝꯂꯕ ꯁꯤꯟꯐꯝ ꯑꯃ ꯂꯩꯔꯝꯒꯅꯤ ꯍꯥꯏꯅ ꯑꯩꯒꯤ ꯆꯞ ꯆꯥꯕ ꯊꯥꯖꯖꯕ ꯑꯃꯈꯛꯅꯤ꯫ ꯈꯨꯡꯒꯪ ꯑꯁꯤꯗ ꯂꯩꯔꯤꯕ ꯄ꯭ꯔꯖꯥ ꯃꯈꯩ ꯑꯁꯤ ꯇꯁꯦꯡꯅ ꯊꯕꯛ ꯏꯪꯈꯥꯡ ꯁꯨꯕꯗ ꯇꯟꯗꯕ ꯑꯃꯗꯤ ꯅꯤꯡꯊꯤꯖꯅ ꯁꯨꯕ ꯑꯃꯗꯤ ꯑꯩꯈꯣꯏꯒꯤ ꯈꯨꯡꯒꯪ ꯑꯁꯤ ꯆꯥꯎꯈꯠꯅꯅꯕ ꯍꯣꯠꯅꯕꯗ ꯈ꯭ꯋꯥꯏꯗꯒꯤ ꯂꯤꯡꯖꯦꯜ ꯃꯥꯟꯅꯕ ꯑꯗꯨꯒꯨꯝꯂꯕ ꯈꯨꯡꯒꯪꯁꯤꯡꯒꯤ ꯃꯅꯨꯡꯗ ꯈꯨꯡꯒꯪ ꯑꯃꯅꯤ ꯍꯥꯏꯕꯁꯤ ꯑꯩꯈꯣꯏ ꯂꯣꯏꯅ ꯈꯪꯅꯔꯒ ꯂꯩꯔꯕ ꯋꯥꯐꯝ ꯑꯃꯈꯛꯅꯤ꯫ ꯂꯝꯂꯥꯏꯗ ꯂꯩꯕ ꯂꯥꯏꯅꯤꯡꯊꯧ ꯄꯨꯔꯩꯂꯣꯝꯕ ꯂꯥꯏꯕꯨꯡꯗ RO water ATM ꯑꯃ ꯁꯪꯒꯥꯈ꯭ꯔꯦ꯫ ꯊꯧꯔꯝ ꯑꯗꯨꯗ ꯁꯣꯁꯤꯌꯦꯜ ꯋꯥꯔꯀꯔ E Amit Kumar, ꯂꯝꯂꯥꯏ ꯗꯦꯕꯂꯞꯃꯦꯟꯠ ꯀꯃꯤꯇꯤꯒꯤ ꯄ꯭ꯔꯁꯤꯗꯦꯟꯠ I ꯁꯣꯅꯥꯃꯅꯤ, ꯂꯝꯂꯥꯏ ꯗꯦꯕꯂꯞꯃꯦꯟꯠ ꯀꯃꯤꯇꯤꯒꯤ ꯁꯦꯀ꯭ꯔꯦꯇꯔꯤ W ꯖꯌꯟꯇꯀꯨꯃꯥꯔ, Manipur Khadi and Village Industry Boardꯀꯤ vice chairman W Dinesh Chandra, Manipur Khadi and Village Industry Boardꯀꯤ member H ꯁꯨꯕꯥꯁꯅꯆꯤꯡꯕꯁꯤꯡꯅ ꯁꯔꯨꯛ ꯌꯥꯈꯤ꯫ ꯊꯧꯔꯝꯒ ꯃꯔꯤ ꯂꯩꯅꯅ E Amit ꯀꯨꯃꯥꯔꯅ ꯍꯧꯖꯤꯛ ꯃꯇꯝ ꯑꯁꯤꯗ ꯊꯛꯅꯅꯕ ꯑꯐꯕ ꯏꯁꯤꯡ ꯐꯪꯗꯕꯅ ꯃꯔꯝ ꯑꯣꯏꯔꯒ ꯑꯐꯪꯕ ꯏꯁꯤꯡ ꯊꯛꯆꯤꯟꯕꯗꯒꯤ ꯑꯁꯣꯛꯄ ꯀꯌꯥ ꯑꯃ ꯂꯥꯛꯄꯅ ꯊꯛꯅꯅꯕ ꯑꯐꯕ ꯏꯁꯤꯡ ꯐꯪꯍꯟꯅꯅꯕ RO water ATM ꯑꯁꯤ ꯊꯝꯕꯅꯤ꯫ ATM ꯑꯁꯤꯅ ꯅꯣꯡꯃꯗ ꯏꯃꯨꯡ 400 ꯔꯣꯝꯗ ꯏꯁꯤꯡ ꯄꯤꯕ ꯉꯝꯂꯒꯅꯤ ꯍꯥꯏꯈꯤ꯫ ꯁꯉꯥꯏꯄ꯭ꯔꯧ ꯃꯃꯥꯡ ꯂꯩꯀꯥꯏꯗ ꯂꯩꯕ ꯍꯣꯗꯥꯝ ꯔꯥꯖꯦꯁ ꯀꯧꯕ ꯆꯍꯤ 40ꯔꯣꯝ ꯁꯨꯔꯕ ꯑꯄꯣꯛꯄ ꯂꯩꯈꯤꯗ꯭ꯔꯕ H ꯌꯥꯏꯃ ꯀꯧꯕ ꯃꯤꯑꯣꯏ ꯑꯃꯒꯤ ꯌꯨꯝꯗ ꯁꯛꯈꯪꯗꯕꯁꯤꯡꯅ ꯍꯦꯟ ꯒ꯭ꯔꯦꯅꯦꯗ ꯑꯃ ꯊꯝꯂꯝꯂꯦ꯫ ꯕꯣꯝ ꯑꯗꯨ ꯉꯁꯤ ꯑꯌꯨꯛ ꯑꯉꯟꯕꯗ ꯊꯦꯡꯅꯔꯛꯄꯅꯤ꯫ ꯃꯅꯤꯄꯨꯔ ꯄꯨꯂꯤꯁꯀꯤ ꯇꯤꯝ ꯑꯃꯅ ꯕꯣꯝ ꯑꯗꯨ ꯁꯣꯏꯗ ꯉꯥꯝꯗꯅ ꯂꯧꯈꯠꯈ꯭ꯔꯦ ꯍꯥꯏꯔꯤ꯫ ꯃꯨꯒꯥꯅ ꯁꯥꯕ ꯏꯟꯅꯐꯤ ꯁꯥꯐꯤ ꯂꯥꯟꯐꯤꯗ ꯇꯈꯦꯂꯝꯕꯝ ꯔꯥꯅꯤ ꯅꯦꯁꯅꯦꯜ ꯍꯦꯟꯂꯨꯝ ꯑꯦꯋꯥꯔꯗ 2025ꯀꯤꯗꯃꯛ ꯈꯟꯒꯠꯈ꯭ꯔꯦ꯫ ꯔꯥꯅꯤ ꯀꯛꯆꯤꯡ ꯈꯨꯅꯧ ꯑꯋꯥꯡ ꯀꯩꯊꯦꯜ ꯂꯩꯀꯥꯏꯗꯒꯤꯅꯤ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃ ꯂꯧꯖꯔꯤ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯀꯤꯒꯅꯨ, ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯕꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯅꯦꯛꯁꯇꯦꯛ TMTꯅ ꯉꯥꯛ ꯁꯦꯜꯂꯤ꯫ ꯅꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯅꯦꯛꯁꯇꯦꯛ TMT, strength is in the grip. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯥꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯕ꯭ꯔꯦꯛꯀꯤ ꯃꯇꯨꯡꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ, ꯂꯣꯏꯅꯅ ꯃꯈꯥ ꯇꯥꯕ ꯄꯥꯎ ꯄꯤꯖꯔꯤ꯫ ꯂꯥꯛꯀꯗꯧꯔꯤꯕ ꯆꯍꯤꯁꯤꯡꯗ ꯃꯣꯏꯔꯥꯡ ꯑꯦꯁꯦꯝꯕ꯭ꯂꯤ ꯀꯣꯟꯁꯇꯤꯇ꯭ꯋꯦꯟꯁꯤꯕꯨ ꯑꯅꯧꯕ ꯑꯑꯣꯟꯕ ꯆꯥꯎꯈꯠꯄ ꯀꯣꯟꯁꯇꯤꯇ꯭ꯋꯦꯟꯁꯤ ꯑꯃ ꯑꯣꯏꯅꯕ ꯀꯣꯟꯁꯇꯤꯇ꯭ꯋꯦꯟꯁꯤ ꯑꯁꯤꯒꯤ ꯍꯧꯒꯠꯂꯛꯂꯤꯕ ꯅꯍꯥꯔꯣꯜꯁꯤꯡꯕꯨ ꯇꯨꯡꯒꯤ ꯂꯝꯕꯤꯗ ꯑꯐꯕ ꯅꯍꯥ ꯑꯃꯃꯝ ꯑꯣꯏꯅꯅꯕ, ꯏꯟꯇꯤꯒ꯭ꯔꯤꯇꯤ ꯉꯥꯛꯅꯅꯕ ꯑꯃꯗꯤ ꯁꯣꯠꯊꯔꯕ ꯀꯣꯟꯁꯇꯤꯇ꯭ꯋꯦꯟꯁꯤ ꯑꯁꯤꯒꯤ ꯏꯃꯨꯡꯁꯤꯡꯕꯨ ꯃꯥꯟꯅꯕ ꯊꯥꯛ ꯑꯃꯗ ꯊꯝꯅꯅꯕꯒꯤ ꯄꯥꯟꯗꯝꯗ ꯃꯣꯏꯔꯥꯡ ꯑꯦꯁꯦꯝꯕ꯭ꯂꯤ ꯀꯣꯟꯁꯇꯤꯇ꯭ꯋꯦꯟꯁꯤꯗ ꯂꯥꯛꯀꯗꯧꯔꯤꯕ ꯏꯪ 2027ꯇ ꯄꯥꯡꯊꯣꯛꯀꯅꯤ ꯍꯥꯏꯅ ꯄꯥꯅꯔꯤꯕ 13ꯁꯨꯕ ꯃꯅꯤꯄꯨꯔ ꯁ꯭ꯇꯦꯠ ꯑꯦꯁꯦꯝꯕ꯭ꯂꯤ ꯏꯂꯦꯛꯁꯟꯗ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 8ꯇꯒꯤ ꯖꯨꯅꯨꯁ ꯈꯥꯟꯕꯨ ꯃꯣꯏꯔꯥꯡꯒꯤ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤꯒꯤ ꯃꯤꯔꯦꯞ ꯑꯣꯏꯅ ꯄꯨꯊꯣꯛꯅꯅꯕ ꯃꯤꯌꯥꯝꯒꯤ ꯑꯣꯏꯕ ꯃꯤꯐꯝ ꯑꯃ ꯉꯁꯤ ꯋꯥꯔꯦꯞ ꯂꯧꯈ꯭ꯔꯦ꯫ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 8ꯇ ꯂꯩꯕ ꯃꯤꯔꯦꯞ ꯑꯣꯏꯒꯗꯧꯔꯤꯕ ꯖꯨꯅꯨꯁ ꯈꯥꯟꯒꯤ ꯌꯨꯝꯗ ꯁꯄꯣꯔꯠ ꯖꯨꯅꯨꯁ ꯈꯥꯟ ꯇꯤꯝꯅ ꯁꯤꯟꯗꯨꯅ ꯄꯥꯡꯊꯣꯛꯈꯤꯕ ꯊꯧꯔꯝ ꯑꯗꯨꯗ ꯁꯣꯁꯤꯌꯦꯜ ꯋꯥꯔꯀꯔ MD Abdul ꯃꯇꯥꯂꯤꯕ, ꯖꯃꯤꯌꯥꯇꯨꯜ ꯎꯂꯃꯥ ꯕꯤꯁꯅꯨꯄꯨꯔ ꯗꯤꯁꯇ꯭ꯔꯤꯛꯀꯤ ꯑꯦꯗꯚꯥꯏꯖꯔ MV ꯁꯐꯤꯎꯗꯤꯟ, ꯑꯟꯖꯨꯃꯥꯟ ꯏꯁꯂꯥꯏ ꯃꯧꯁꯥꯔꯥ ꯀ꯭ꯋꯥꯛꯇꯥꯒꯤ ꯁꯔꯗꯥꯔ MB Abdul ꯀꯂꯥꯝꯅꯆꯤꯡꯕꯁꯤꯡꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ 27 ꯃꯣꯏꯔꯥꯡ ACꯒꯤ ꯏꯟꯇꯦꯟꯗꯤꯡ ꯀꯦꯟꯗꯤꯗꯦꯠ ꯑꯣꯏꯒꯗꯧꯔꯤꯕ ꯖꯨꯅꯨꯁ ꯈꯥꯟꯅ ꯚꯣꯠꯇ ꯁꯦꯜ ꯂꯧꯔꯒ ꯃꯤꯍꯨꯠ ꯈꯟꯕꯒꯤ ꯊꯕꯛ ꯑꯁꯤ ꯍꯟꯗꯛꯇꯤ ꯇꯣꯛꯂꯁꯤ, ꯃꯤꯌꯥꯝꯒꯤꯗꯃꯛ ꯑꯐꯕ ꯊꯕꯛ ꯇꯧꯒꯗꯕ, ꯃꯤꯌꯥꯝꯒꯤ ꯑꯋꯥꯕ ꯎꯕꯤꯕ, ꯃꯍꯩꯔꯣꯏꯁꯤꯡꯒꯤ ꯈꯟꯕꯤꯕ, ꯁꯥꯟꯅꯔꯣꯏꯁꯤꯡꯒꯤ ꯈꯟꯕꯤꯕ ꯃꯤꯍꯨꯠ ꯑꯣꯏꯅ ꯈꯜꯂꯁꯤ꯫ ꯍꯧꯖꯤꯛ ꯃꯣꯏꯔꯥꯡ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤꯒꯤ ꯇꯣꯉꯥꯟ ꯇꯣꯉꯥꯟꯕ ꯃꯐꯝꯁꯤꯡꯗ ꯍꯣꯁꯄꯤꯇꯥꯜꯒꯤ ꯈꯨꯗꯣꯡꯆꯥꯗꯕ ꯀꯌꯥ ꯃꯥꯌꯣꯛꯅꯔꯤ꯫ ꯁ꯭ꯀꯨꯜꯁꯤꯡ ꯃꯇꯤꯛ ꯆꯥꯅ ꯂꯩꯇꯕꯅ ꯂꯥꯏꯔꯕ ꯏꯃꯨꯡꯁꯤꯡꯒꯤ ꯑꯉꯥꯡꯁꯤꯡ ꯀꯌꯥ ꯂꯥꯏꯔꯤꯛ ꯇꯝꯕꯗ ꯁꯣꯠꯊꯅ ꯂꯩꯔꯤ꯫ ꯖꯥꯠ ꯕꯤꯖꯥꯠ ꯈꯥꯏꯗꯕ, ꯙꯔꯃ ꯈꯨꯗꯤꯡ ꯆꯞ ꯃꯥꯟꯅꯕ ꯃꯤꯠꯌꯦꯡꯗ ꯌꯦꯡꯕ ꯉꯝꯕ, ꯀꯝꯃꯨꯅꯦꯜꯒꯤ ꯋꯥꯈꯜꯂꯣꯟ ꯌꯥꯎꯗꯕ ꯃꯣꯏꯔꯥꯡ AC ꯑꯁꯤꯒꯤ ꯁꯦꯟꯃꯤꯠꯂꯣꯟ ꯆꯥꯎꯈꯠꯅꯅꯕ, ꯌꯥꯏꯐꯅꯅꯕ ꯍꯣꯠꯅꯕ ꯉꯝꯕ ꯃꯤꯌꯥꯝꯒꯤ ꯃꯤꯍꯨꯠ ꯈꯟꯕꯤꯌꯨ ꯍꯥꯏꯈꯤ꯫ ꯃꯤꯌꯥꯝꯗ ꯄ꯭ꯔꯣꯃꯤꯁ ꯇꯧꯕꯁꯨ ꯑꯩꯅ ꯄꯥꯝꯗꯦ꯫ ꯃꯔꯝꯗꯤ ꯍꯧꯈꯤꯕ ꯀꯌꯥꯅ ꯄ꯭ꯔꯣꯃꯤꯁ ꯇꯧꯔꯒ ꯃꯃꯤꯠꯇꯒꯤ ꯃꯄꯤ ꯇꯥꯔꯒ ꯋꯥꯁꯛꯂꯝꯃꯒ ꯀꯥꯈ꯭ꯔꯕ ꯃꯇꯨꯡꯗ ꯍꯟꯅ ꯐꯥꯎ ꯌꯦꯡꯈꯤꯗꯕ, ꯈꯟꯅꯕꯤꯈꯤꯗꯕ, ꯅꯩꯅꯕꯤꯈꯤꯗꯕ꯫ ꯑꯗꯨꯅ ꯃꯔꯝ ꯑꯣꯏꯔꯀꯥꯟꯗ ꯉꯁꯤꯗꯤ ꯚꯣꯠ ꯊꯣꯛꯂꯛꯑꯒꯗꯤ ꯀꯥꯕ ꯀꯥꯗꯕꯗꯤ ꯇꯣꯛꯈ꯭ꯔꯣ, ꯀꯥꯈ꯭ꯔꯒ ꯀꯩꯁꯨ ꯇꯧꯔꯔꯣꯏꯗꯕꯅꯤ꯫ ꯑꯗꯨꯅ ꯃꯈꯣꯏꯗꯒꯤ ꯑꯩꯈꯣꯏꯅ ꯂꯧꯊꯣꯛꯄ ꯌꯥꯕ ꯃꯈꯩ ꯂꯧꯊꯣꯛꯀꯗꯕꯅꯤ ꯍꯥꯏꯕꯁꯦ ꯍꯧꯈꯤꯕ ꯇꯥꯔꯝ ꯀꯌꯥꯗꯒꯤ ꯃꯁꯤꯒꯤ ꯆꯠꯅꯕꯤꯁꯤ ꯑꯃ ꯂꯥꯛꯑꯦ꯫ ꯉꯁꯤꯒꯤ ꯊꯧꯔꯝ ꯑꯗꯨꯗ ꯃꯣꯏꯔꯥꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯇꯣꯉꯥꯟ ꯇꯣꯉꯥꯟꯕ ꯃꯐꯝꯗꯒꯤ ꯖꯨꯅꯨꯁ ꯈꯥꯟꯕꯨ ꯁꯄꯣꯔꯠ ꯇꯧꯕ ꯃꯤꯑꯣꯏ ꯀꯌꯥ ꯂꯥꯛꯇꯨꯅ ꯁꯔꯨꯛ ꯌꯥꯈꯤꯕꯒ ꯂꯣꯏꯅꯅ ꯍꯥꯟꯅ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯗ ꯑꯆꯧꯕ ꯊꯧꯗꯥꯡ ꯂꯧꯔꯝꯕ ꯃꯤꯑꯣꯏ ꯀꯌꯥ ꯖꯨꯅꯨꯁ ꯈꯥꯟꯗ ꯁꯄꯣꯔꯠ ꯇꯧꯔꯛꯄꯗ ꯃꯤꯑꯣꯏꯁꯤꯡ ꯑꯗꯨꯗ ꯖꯨꯅꯨꯁ ꯈꯥꯟꯅ ꯂꯦꯡꯌꯥꯟ ꯐꯤ ꯌꯥꯟꯗꯨꯅ ꯏꯀꯥꯏ ꯈꯨꯝꯅꯕ ꯂꯣꯏꯅꯅ ꯇꯔꯥꯝꯅ ꯑꯣꯛꯈꯤ꯫ ꯑꯁꯥꯝꯒꯤ ꯍꯣꯖꯥꯏꯗ ꯂꯩꯔꯤꯕ ꯃꯩꯇꯩꯁꯤꯡꯅ ꯃꯩꯇꯩꯒꯤ ꯅꯥꯠ ꯆꯠꯅꯕꯤ ꯑꯃꯗꯤ ꯄꯨꯋꯥꯔꯤꯒ ꯁꯥꯒꯣꯟꯅꯔꯤꯕ ꯖꯒꯣꯏ ꯏꯁꯩ ꯄꯥꯝꯖꯅ ꯈꯣꯡꯒꯨꯜ ꯂꯤꯗꯨꯅ ꯂꯥꯛꯂꯤ꯫ ꯍꯧꯒꯠꯂꯛꯂꯤꯕ ꯃꯤꯔꯣꯜꯅ ꯃꯩꯇꯩꯒꯤ ꯖꯒꯣꯏ ꯏꯁꯩ ꯊꯥꯡ ꯇꯥ ꯄꯨꯡ ꯆꯣꯂꯣꯝ ꯍꯩꯅꯤꯡꯂꯒꯁꯨ ꯀꯥꯡꯂꯣꯟ ꯆꯨꯝꯅ ꯇꯥꯛꯄꯤ ꯇꯝꯕꯤꯅꯅꯕ ꯑꯣꯖꯥ ꯋꯥꯠꯄꯒꯤ ꯑꯋꯥꯕ ꯊꯦꯡꯅꯍꯧꯔꯤ꯫ ꯅꯨꯃꯤꯠ 15ꯅꯤ ꯆꯨꯞꯅ ꯗꯤꯄꯥꯔꯠꯃꯦꯟꯠ ꯑꯣꯐ ꯑꯥꯔꯠ ꯑꯦꯟ ꯀꯜꯆꯔꯅ ꯄꯥꯡꯊꯣꯛꯈꯤꯕ ꯋꯥꯔꯛꯁꯣꯞꯅ ꯍꯧꯒꯠꯂꯛꯂꯤꯕ ꯃꯤꯔꯣꯜꯅ ꯍꯩꯅꯤꯡꯂꯤꯕꯁꯤꯡꯗ ꯑꯆꯧꯕ ꯃꯇꯦꯡ ꯑꯃ ꯄꯤꯕ ꯉꯝꯈꯤ꯫ ꯍꯤꯔꯝ ꯑꯁꯤꯗ ꯄꯥꯎꯗꯝ ꯑꯃ꯫ ꯑꯁꯥꯝꯒꯤ ꯗꯤꯁꯇ꯭ꯔꯤꯛ ꯑꯃ ꯑꯣꯏꯔꯤꯕ ꯍꯣꯖꯥꯏꯗ ꯃꯩꯇꯩ ꯃꯁꯤꯡ ꯆꯥꯎꯔꯥꯛꯅ 25,000 ꯔꯣꯝꯅ ꯈꯨꯟꯗꯥꯔꯤ꯫ ꯖꯨꯂꯥꯏ ꯇꯥꯡ 1ꯗꯒꯤ ꯍꯧꯔꯒ ꯇꯥꯡ 15 ꯐꯥꯎꯕ ꯄꯥꯔꯇꯤꯁꯤꯄꯦꯟ 120ꯅ ꯁꯔꯨꯛ ꯌꯥꯗꯨꯅ ꯁꯨꯃꯥꯡ ꯂꯤꯂꯥꯒꯤ ꯋꯥꯔꯛꯁꯣꯞ ꯄꯥꯡꯊꯣꯛꯈꯤ꯫ ꯋꯥꯔꯛꯁꯣꯞ ꯑꯗꯨꯒꯤ ꯄ꯭ꯔꯗꯛꯁꯟ ꯖꯨꯂꯥꯏ ꯊꯥꯒꯤ ꯇꯥꯡ 15ꯗ ꯃꯅꯤꯄꯨꯔ ꯁꯥꯍꯤꯇ꯭ꯌ ꯄꯔꯤꯁꯗ ꯚꯕꯟ ꯍꯣꯖꯥꯏꯗ ꯂꯩꯕꯗ ꯎꯠꯈꯤ꯫ ꯎꯠꯈꯤꯕ ꯁꯨꯃꯥꯡ ꯂꯤꯂꯥ ꯑꯗꯨꯗ ꯄꯥꯔꯇꯤꯁꯤꯄꯦꯟꯁꯤꯡꯅ ꯁꯔꯨꯛ ꯌꯥꯗꯨꯅ ꯃꯤꯅꯤꯠ 45 ꯁꯥꯡꯕ ꯃꯣꯏꯔꯥꯡ ꯄꯔꯕ ꯁꯛꯄꯒ ꯂꯣꯏꯅꯅ ꯄꯨꯡ 2 ꯁꯥꯡꯕ ꯁꯨꯃꯥꯡ ꯂꯤꯂꯥꯁꯨ ꯃꯤꯌꯥꯝꯗ ꯎꯠꯈꯤ꯫ ꯋꯥꯔꯛꯁꯣꯞ ꯑꯗꯨꯒꯤ ꯃꯈꯥ ꯇꯥꯔꯛꯄ ꯑꯣꯏꯅ ꯖꯨꯂꯥꯏꯒꯤ ꯇꯥꯡ 17ꯇꯒꯤꯅ ꯖꯨꯂꯥꯏꯒꯤ ꯇꯥꯡ 31 ꯐꯥꯎꯕ ꯑꯥꯔꯠ ꯑꯦꯟ ꯀꯜꯆꯔꯒꯤ ꯗꯤꯄꯥꯔꯠꯃꯦꯟꯠꯀꯤ ꯖꯣꯏꯟꯠ ꯗꯤꯔꯦꯛꯇꯔ ꯖꯤ ꯙꯔꯃꯗꯥꯁ ꯁꯔꯃꯅ ꯂꯨꯆꯤꯡꯂꯒ ꯃꯅꯤꯄꯨꯔ ꯒꯚꯔꯟꯃꯦꯟꯠ ꯗꯥꯟꯁ ꯀꯣꯂꯦꯖꯀꯤ ꯑꯣꯖꯥꯁꯤꯡꯅ ꯄꯥꯔꯇꯤꯁꯤꯄꯦꯟ 130 ꯔꯣꯝꯗ ꯔꯥꯁ ꯂꯤꯂꯥ, ꯄꯨꯡ ꯆꯣꯂꯣꯝ, ꯃꯣꯏꯕꯨꯡ ꯈꯣꯡꯕ, ꯊꯥꯡ ꯇꯥ ꯑꯃꯁꯨꯡ ꯑꯥꯔꯠ ꯐꯣꯝꯁꯤꯡ ꯑꯁꯤ ꯁꯛꯄ ꯑꯃꯁꯨꯡ ꯖꯒꯣꯏ ꯁꯥꯕꯗ ꯁꯦꯠꯀꯗꯕ ꯐꯤꯖꯣꯜꯁꯤꯡ ꯁꯦꯠꯄꯒꯤ ꯃꯇꯥꯡꯗꯁꯨ ꯇꯥꯛꯄꯤ ꯇꯝꯕꯤꯈꯤ꯫ ꯄꯥꯡꯊꯣꯛꯈꯤꯕ ꯋꯥꯔꯛꯁꯣꯞ ꯑꯗꯨꯒ ꯃꯔꯤ ꯂꯩꯅꯅ ꯖꯣꯏꯟꯠ ꯗꯤꯔꯦꯛꯇꯔ ꯖꯤ ꯙꯔꯃꯗꯥꯁ ꯁꯔꯃꯅ ISTV ꯅ꯭ꯌꯨꯁꯇ ꯈꯪꯍꯜꯂꯛꯄꯒꯤ ꯃꯇꯨꯡ ꯏꯟꯅ, ꯍꯣꯖꯥꯏꯒꯤ ꯃꯩꯇꯩꯁꯤꯡ ꯖꯒꯣꯏ, ꯖꯒꯣꯏ ꯔꯥꯁ, ꯄꯨꯡ ꯆꯣꯂꯣꯝ, ꯊꯥꯡ ꯇꯥ ꯑꯁꯤ ꯍꯩꯕ ꯄꯥꯝꯃꯤ, ꯑꯗꯨꯕꯨ ꯃꯇꯤꯛ ꯆꯥꯕ ꯑꯣꯖꯥ ꯂꯩꯇꯕꯅ ꯃꯁꯤꯒꯤ ꯃꯔꯨꯑꯣꯏꯕ ꯀꯥꯡꯂꯣꯟꯁꯤꯡ ꯈꯪꯕ ꯋꯥꯠꯂꯝꯈꯤ꯫ ꯃꯅꯤꯄꯨꯔ ꯒꯚꯔꯟꯃꯦꯟꯠ ꯗꯥꯟꯁ ꯀꯣꯂꯦꯖꯀꯤ ꯑꯣꯖꯥꯁꯤꯡꯅ ꯇꯥꯛꯄꯤ ꯇꯝꯕꯤꯕꯗ ꯊꯋꯥꯏ ꯌꯥꯎꯅ ꯄꯥꯔꯇꯤꯁꯤꯄꯦꯟꯠꯁꯤꯡꯅ ꯇꯝꯍꯧꯈꯤ꯫ ꯋꯥꯔꯛꯁꯣꯞ ꯑꯗꯨꯗ ꯆꯥꯂꯤ ꯁꯥꯕ ꯑꯃꯗꯤ ꯅꯨꯄꯤ ꯄꯂꯥ ꯁꯛꯄꯁꯨ ꯇꯝꯅꯤꯡꯕꯒꯤ ꯑꯄꯥꯝꯕ ꯐꯣꯡꯗꯣꯔꯛꯄꯗꯒꯤ ꯋꯥꯔꯛꯁꯣꯞ ꯑꯗꯨꯒꯤ ꯃꯅꯨꯡ ꯆꯟꯅ ꯆꯥꯂꯤ ꯁꯥꯕ ꯑꯃꯁꯨꯡ ꯅꯨꯄꯤ ꯄꯂꯥꯁꯨ ꯇꯥꯛꯄꯤ ꯇꯝꯕꯤꯈꯤ꯫ ꯅꯨꯃꯤꯠ 15ꯅꯤꯒꯤ ꯋꯥꯔꯛꯁꯣꯞ ꯑꯣꯏꯔꯕꯁꯨ ꯇꯥꯛꯄꯤ ꯇꯝꯕꯤꯕꯒꯤ ꯃꯇꯝ ꯑꯁꯤ ꯁꯨꯞꯅꯒꯤ ꯅꯨꯃꯤꯠ 13 ꯈꯛ ꯐꯪꯈꯤ꯫ ꯋꯥꯔꯛꯁꯣꯞ ꯑꯗꯨꯒꯤ ꯄ꯭ꯔꯗꯛꯁꯟꯅ ꯖꯨꯂꯥꯏꯒꯤ ꯇꯥꯡ 31ꯗ ꯑꯁꯥꯝꯒꯤ ꯍꯣꯖꯥꯏꯗ ꯂꯩꯕ ꯁ꯭ꯔꯤꯃꯇꯥ ꯁꯪꯀꯔꯗꯦꯕ ꯁꯚꯥꯒꯤꯔꯤ ꯒꯤꯇꯥ ꯑꯥꯁ꯭ꯔꯝꯗ ꯎꯠꯈꯤ꯫ ꯑꯈꯤꯜ ꯚꯥꯔꯇꯤꯌ ꯀꯥꯔꯌꯀꯥꯔꯤꯅꯤ ꯁꯗꯁ꯭ꯌ, RSSꯀꯤ ꯎꯜꯍꯥꯁ ꯀꯨꯜꯀꯔꯅꯤ, ꯍꯣꯖꯥꯏꯒꯤ MLA ꯁꯤꯂꯥꯗꯤꯇ꯭ꯌ ꯗꯦꯕ, ꯁ꯭ꯔꯤ ꯁ꯭ꯔꯤ ꯕꯒꯔ ꯒꯥꯌꯣꯟ ꯁꯇ꯭ꯔ ꯀꯥꯂꯤꯕꯣꯔꯒꯤ ꯁꯇ꯭ꯔ ꯑꯙꯤꯀꯥꯔꯤ ꯍꯤꯔꯨ ꯄ꯭ꯔꯁꯥꯗ ꯃꯍꯟꯇ, ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯚꯥꯏꯁ ꯆꯥꯟꯁꯦꯂꯔ ꯄ꯭ꯔꯣꯐꯦꯁꯔ ꯄꯥꯎꯅꯝ ꯒꯨꯅꯤꯟꯗ꯭ꯔꯣꯅ ꯁꯔꯨꯛ ꯌꯥꯗꯨꯅ ꯄꯥꯡꯊꯣꯛꯈꯤꯕ ꯂꯣꯏꯁꯤꯟꯕꯒꯤ ꯊꯧꯔꯝ ꯑꯗꯨꯗ ꯆꯥꯂꯤ ꯁꯥꯕ, ꯅꯨꯄꯤ ꯄꯂꯥ, ꯄꯨꯡ ꯆꯣꯂꯣꯝ, ꯊꯥꯡ ꯇꯥ ꯑꯃꯁꯨꯡ ꯃꯤꯅꯤꯠ 45 ꯁꯥꯡꯕ ꯔꯥꯁ ꯂꯤꯂꯥ ꯄꯨꯟꯅ ꯄꯨꯡ 2 ꯁꯥꯡꯕ ꯋꯥꯔꯛꯁꯣꯞ ꯑꯁꯤꯒꯤ ꯄ꯭ꯔꯗꯛꯁꯟ ꯃꯤꯑꯣꯏ 1000 ꯍꯦꯟꯕꯅ ꯃꯤꯠꯌꯦꯡ ꯇꯥꯈꯤ ꯍꯥꯏꯔꯤ꯫ ꯔꯥꯁ ꯂꯤꯂꯥ ꯎꯠꯈꯤꯕ ꯑꯗꯨꯕꯨ ꯔꯥꯁ ꯃꯥꯟꯗꯞ ꯁꯦꯝꯂꯒ ꯔꯥꯁ ꯑꯃ ꯎꯠꯄꯗ ꯂꯩꯒꯗꯕ ꯑꯃꯗꯤ ꯏꯕꯦꯝꯃ ꯔꯥꯙꯥ ꯑꯃꯁꯨꯡ ꯏꯕꯨꯡꯉꯣ ꯀ꯭ꯔꯤꯁꯅ ꯁꯥꯔꯤꯕꯅ ꯔꯥꯁ ꯎꯠꯀꯗꯕ ꯅꯣꯡꯃ ꯋꯥꯠꯂꯤꯉꯩꯗꯒꯤ ꯉꯥꯛꯀꯗꯕ ꯆꯠꯅ ꯄꯊꯥꯞ ꯆꯞ ꯆꯥꯅ ꯉꯥꯛꯂꯒ ꯃꯥꯏ ꯄꯥꯛꯅ ꯎꯠꯄ ꯉꯝꯈꯤ꯫ ꯁꯔꯨꯛ ꯌꯥꯈꯤꯕ ꯄꯥꯔꯇꯤꯁꯤꯄꯦꯟꯠꯁꯤꯡꯅ ꯇꯝꯅꯤꯡꯂꯤꯕ ꯃꯍꯩ ꯑꯗꯨꯒꯤ ꯇꯥꯛꯄꯤ ꯇꯝꯕꯤꯒꯗꯕ ꯑꯣꯖꯥꯁꯤꯡꯗ ꯒꯨꯔꯨ ꯕꯣꯔꯤꯔꯒ ꯊꯧꯅꯤꯖꯕꯁꯨ ꯄꯥꯡꯊꯣꯛꯈꯤ ꯍꯥꯏꯔꯤ꯫ ꯍꯣꯖꯥꯏꯒꯤ ꯃꯤꯌꯥꯝꯅ ꯋꯥꯔꯛꯁꯣꯞ ꯑꯁꯤ ꯃꯥꯏ ꯄꯥꯛꯅ ꯁꯤꯟꯕꯤꯕꯕꯨ ꯑꯥꯔꯠ ꯑꯦꯟ ꯀꯜꯆꯔ ꯃꯤꯅꯤꯁꯇꯔ ꯈꯨꯔꯥꯏꯖꯝ ꯂꯣꯀꯦꯟ ꯑꯃꯗꯤ ꯗꯤꯔꯦꯛꯇꯔꯕꯨ ꯊꯥꯒꯠꯄ ꯑꯃꯗꯤ ꯃꯈꯥ ꯇꯥꯕ ꯋꯥꯔꯛꯁꯣꯞꯇ ꯍꯣꯖꯥꯏꯒꯤ MLA ꯁꯤꯂꯥꯗꯤꯇ꯭ꯌ ꯗꯦꯕꯅ ꯒꯚꯔꯟꯃꯦꯟꯠ ꯑꯣꯐ ꯑꯁꯥꯝꯅꯁꯨ ꯍꯣꯖꯥꯏ ꯃꯩꯇꯩꯁꯤꯡꯒꯤꯗꯃꯛ ꯃꯇꯦꯡ ꯇꯧꯒꯅꯤ ꯍꯥꯏꯕꯒꯤ ꯊꯥꯖꯕ ꯄꯤꯔꯝꯈꯤ ꯍꯥꯏꯔꯤ꯫ ꯚꯤꯗꯤꯑꯣ ꯖꯔꯅꯦꯂꯤꯁ ꯅꯤꯉꯣꯝꯕꯝ ꯔꯟꯖꯟꯒ ꯂꯣꯏꯅꯅ ꯄꯥꯎꯗꯝꯖꯔꯤꯕ ꯃꯥꯏꯀꯦꯜ ꯌꯨꯝꯅꯥꯝ, ISTV news. ꯂꯣꯏꯁꯤꯜꯂꯛꯄꯗ ꯍꯧꯖꯤꯛ ꯐꯥꯎꯕꯒꯤ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯂꯦꯞꯇꯅ ꯆꯨꯕ ꯅꯣꯡꯅ ꯎꯈ꯭ꯔꯨꯜ ꯗꯤꯁꯇ꯭ꯔꯤꯛꯀꯤ ꯑꯋꯥꯡ ꯊꯪꯕ ꯁꯔꯨꯛꯇ ꯃꯍꯩ ꯃꯔꯣꯡ ꯀꯌꯥ ꯑꯃꯥꯡ ꯑꯇꯥ ꯊꯣꯛꯂꯦ꯫ ꯑꯃꯗꯤ ꯆꯤꯐ ꯃꯤꯅꯤꯁꯇꯔ ꯑꯣꯟꯇꯔꯄ꯭ꯔꯦꯅꯔꯁꯤꯞ ꯁꯄꯣꯔꯠ ꯁ꯭ꯀꯤꯝꯒꯤ ꯃꯈꯥꯗ ꯁ꯭ꯇꯥꯔꯠꯑꯞ 2.0 EDP programme ꯍꯧꯗꯣꯛꯈ꯭ꯔꯦ꯫ ꯍꯧꯖꯤꯛ ꯐꯥꯎꯕꯒꯤ ꯑꯣꯏꯅꯗꯤ ꯃꯅꯤꯄꯨꯔꯤ ꯄꯥꯎ ꯃꯇꯥꯡꯁꯤꯗ ꯂꯣꯏꯖꯔꯦ꯫ ꯃꯤꯠꯌꯦꯡ ꯇꯥꯕꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫